بسم الله الرحمن الرحيم. ꯃꯄꯥꯟꯗ ꯂꯩꯔꯤꯉꯩ ꯃꯅꯨꯡ ꯆꯪꯁꯤꯜꯂꯁꯤ꯫ إن الحمد لله، الحمد لله وكفى، وسلام على عباده الذين اصطفى، أما بعد. وقال النبي صلى الله عليه وسلم: أفضل الصيام بعد رمضان شهر الله المحرم، أو كما قال صلى الله عليه وسلم. ꯕꯨꯖꯨꯔꯒꯥꯟ ꯃꯨꯍꯇꯔꯝ, ꯅꯨꯡꯁꯤꯖꯔꯕ ꯏꯄꯥ ꯏꯄꯜ, ꯅꯧꯖꯋꯥꯟ ꯚꯥꯏꯁꯤꯡ, ꯆꯠꯂꯤꯕ ꯊꯥ ꯑꯁꯤ ꯃꯨꯍꯔꯔꯝ ꯍꯔꯥꯝ ꯀꯧꯏ꯫ ꯏꯁꯂꯥꯝꯒꯤ ꯑꯍꯥꯟꯕ ꯊꯥꯅꯤ꯫ ꯊꯥ ꯑꯁꯤꯒꯤ ꯃꯇꯤꯛ ꯃꯒꯨꯟ ꯌꯥꯝꯅ ꯆꯥꯎꯏ꯫ ꯊꯥ ꯑꯁꯤꯗ ꯏꯕꯥꯗꯠ ꯇꯧꯕ ꯑꯜꯂꯥꯍꯅ ꯌꯥꯝꯅ ꯄꯥꯝꯃꯤ꯫ ꯊꯥ ꯑꯁꯤꯗ ꯏꯕꯥꯗꯠ ꯇꯧꯕ ꯑꯜꯂꯥꯍ ꯔꯕꯨꯜ ꯏꯖꯠꯅ ꯌꯥꯝꯅ ꯄꯥꯝꯃꯤ꯫ ꯃꯔꯨ ꯑꯣꯏꯅ ꯍꯗꯤꯁꯇ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯃꯨꯍꯔꯔꯝ ꯍꯔꯥꯝ ꯊꯥ ꯑꯁꯤꯗ, ꯆꯠꯂꯤꯕ ꯊꯥ ꯑꯁꯤꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯔꯣꯖꯥ ꯍꯦꯟꯕꯒꯤ ꯇꯔꯒꯤꯕ ꯄꯤꯔꯝꯃꯤ, ꯔꯣꯖꯥ ꯍꯦꯜꯂꯨ ꯍꯥꯏꯅ ꯍꯥꯏꯔꯝꯃꯤ꯫ ꯍꯗꯤꯁꯇ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯔꯤꯕ, "أفضل الصيام بعد رمضان شهر الله المحرم"꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯔꯤꯕ, ꯔꯃꯖꯥꯟ ꯊꯥꯒꯤ ꯃꯇꯨꯡꯗ ꯈ꯭ꯋꯥꯏꯗꯒꯤ ꯍꯦꯟꯅ ꯑꯜꯂꯥꯍꯅ ꯄꯥꯝꯕ, ꯈ꯭ꯋꯥꯏꯗꯒꯤ ꯍꯦꯟꯅ ꯃꯇꯤꯛ ꯃꯒꯨꯟ ꯆꯥꯎꯕ ꯔꯣꯖꯥ ꯑꯁꯤ ꯃꯨꯍꯔꯔꯝ ꯊꯥꯗ ꯔꯣꯖꯥ ꯍꯦꯟꯕ ꯑꯁꯤꯅꯤ꯫ ꯃꯨꯍꯔꯔꯝ ꯊꯥꯗ ꯔꯣꯖꯥ ꯍꯦꯟꯕ ꯑꯁꯤꯅꯤ꯫ ꯑꯗꯨꯅ ꯑꯩꯈꯣꯏꯅꯁꯨ ꯑꯉꯝ ꯑꯉꯝꯕ ꯃꯑꯣꯡꯗ ꯑꯜꯂꯥꯍꯒꯤ ꯍꯥꯏꯔꯤꯕ ꯊꯥ ꯑꯁꯤꯗ, ꯆꯠꯂꯤꯕ ꯊꯥ ꯃꯨꯍꯔꯔꯝ ꯑꯁꯤꯗ ꯏꯁꯥ ꯏꯁꯥꯅ ꯉꯝꯕ ꯃꯑꯣꯡꯗ ꯏꯕꯥꯗꯠ ꯇꯧꯅꯕ ꯍꯣꯠꯅꯒꯗꯕꯅꯤ, ꯏꯟꯁꯥ ꯑꯜꯂꯥꯍ꯫ ꯍꯣꯠꯅꯁꯦꯕ, ꯏꯟꯁꯥ ꯑꯜꯂꯥꯍ꯫ ꯍꯧꯖꯤꯛ ꯍꯥꯏꯈꯔꯦ, ꯈ꯭ꯋꯥꯏꯗꯒꯤ ꯍꯦꯟꯅ ꯔꯃꯖꯥꯟ ꯊꯥꯒꯤ ꯃꯇꯨꯡꯗ ꯑꯜꯂꯥꯍꯅ ꯄꯥꯝꯕ ꯏꯕꯥꯗꯠ, ꯑꯜꯂꯥꯍꯅ ꯄꯥꯝꯕ ꯔꯣꯖꯥ ꯑꯁꯤ ꯀꯔꯝꯕ ꯔꯣꯖꯥꯅꯣ? ꯃꯨꯍꯔꯔꯝꯒꯤ ꯊꯥꯗ ꯔꯣꯖꯥ ꯍꯦꯟꯕ ꯑꯁꯤꯅꯤ꯫ ꯃꯔꯨ ꯑꯣꯏꯅ ꯍꯗꯤꯁ ꯃꯌꯥꯝ ꯑꯃꯗ ꯑꯥꯁꯨꯔꯥ ꯍꯥꯏꯅ ꯍꯥꯏ꯫ ꯃꯨꯍꯔꯔꯝꯒꯤ 10ꯅꯤ ꯄꯥꯟꯕ ꯅꯨꯃꯤꯠꯇ, 10ꯅꯤ ꯁꯨꯕ ꯅꯨꯃꯤꯠꯇ ꯔꯣꯖꯥ ꯍꯦꯟꯕꯁꯤꯒꯤ ꯃꯇꯤꯛ ꯃꯒꯨꯟ ꯌꯥꯝꯅ ꯆꯥꯎꯏ꯫ ꯀꯌꯥꯝ ꯌꯥꯝꯅ ꯆꯥꯎꯏ ꯍꯥꯏꯕ ꯃꯇꯝꯗ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯔꯤꯕ, "صيام يوم عاشوراء إني أحتسب على الله أن يكفر السنة التي قبله" ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯔꯤꯕ ꯍꯗꯤꯁꯀꯤ ꯃꯐꯍꯨꯝꯗꯤ ꯁꯤꯅꯤ꯫ ꯁꯝꯅ ꯍꯥꯏꯕꯗ, ꯀꯅꯥꯒꯨꯝꯕꯅ ꯃꯨꯍꯔꯔꯝꯒꯤ 10ꯅꯤ ꯄꯥꯟꯕ ꯅꯨꯃꯤꯠꯇ, 10ꯅꯤ ꯁꯨꯕ ꯅꯨꯃꯤꯠꯇ ꯔꯣꯖꯥ ꯍꯦꯟꯕ ꯇꯥꯔꯕꯗꯤ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯔꯤꯕ, ꯍꯧꯈꯤꯕ ꯆꯍꯤ ꯑꯃꯒꯤ ꯒꯨꯅꯥ ꯀꯣꯛꯄꯤꯒꯅꯤ꯫ ꯁꯨꯕꯍꯥꯅꯜꯂꯥꯍ꯫ ꯚꯥꯞ ꯇꯥꯏꯗꯅ? ꯀꯅꯥꯒꯨꯝꯕꯅ ꯃꯨꯍꯔꯔꯝꯒꯤ 10ꯅꯤ ꯁꯨꯕ ꯅꯨꯃꯤꯠꯇ ꯔꯣꯖꯥ ꯍꯦꯟꯕ ꯇꯥꯔꯕꯗꯤ ꯆꯍꯤ ꯑꯃ, ꯍꯧꯈꯤꯕ ꯆꯍꯤ ꯑꯃꯒꯤ ꯒꯨꯅꯥ ꯀꯣꯛꯄꯤꯒꯅꯤ꯫ ꯑꯗꯨꯅ ꯁꯤꯒꯤ ꯐꯖꯤꯂꯠ ꯑꯁꯤ ꯐꯪꯅꯅꯕꯒꯤꯗꯃꯛꯇ ꯔꯣꯖꯥ ꯍꯦꯟꯕ ꯃꯊꯧ ꯇꯥꯒꯅꯤ, ꯅꯣꯡꯃꯈꯛ ꯈꯔ ꯋꯥꯕ ꯃꯊꯧ ꯇꯥꯒꯅꯤ, ꯑꯗꯨꯒ ꯑꯩꯈꯣꯏꯒꯤ ꯆꯍꯤ ꯑꯃꯒꯤ ꯑꯜꯂꯥꯍ ꯔꯕꯨꯜ ꯏꯖꯠꯅ ꯒꯨꯅꯥ ꯀꯣꯛꯄꯤꯒꯗꯧꯔꯤ꯫ ꯑꯗꯨꯅ ꯃꯁꯤꯒꯤ ꯐꯖꯤꯂꯠ ꯑꯁꯤ ꯐꯪꯅꯕ ꯍꯣꯠꯅꯍꯧꯁꯤ ꯍꯥꯏꯕ, ꯏꯟꯁꯥ ꯑꯜꯂꯥꯍ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯃꯛꯀꯥꯗꯒꯤ ꯃꯗꯤꯅꯥ ꯂꯥꯛꯄ ꯃꯇꯝꯗ, ꯃꯗꯤꯅꯥꯗ ꯂꯥꯛꯄ ꯃꯇꯝꯗ ꯌꯍꯨꯗꯤꯁꯤꯡ ꯔꯣꯖꯥ ꯍꯦꯟꯕ ꯊꯦꯡꯅꯔꯝꯃꯤ꯫ ꯍꯥꯏꯔꯤꯕ ꯅꯨꯃꯤꯠ ꯃꯨꯍꯔꯔꯝꯒꯤ 10ꯅꯤꯁꯦ, ꯁꯤꯕꯨ ꯑꯥꯁꯨꯔꯥ ꯀꯧꯏ꯫ ꯑꯥꯁꯨꯔꯥꯒꯤ ꯅꯨꯃꯤꯠꯇ ꯔꯣꯖꯥ ꯍꯦꯜꯂꯝꯃꯤ ꯌꯍꯨꯗꯤꯁꯤꯡ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯌꯍꯨꯗꯤꯁꯤꯡꯗ ꯍꯪꯉꯤ, "ꯅꯈꯣꯏꯅ ꯔꯣꯖꯥ ꯍꯦꯜꯂꯤꯕ ꯑꯁꯤ ꯀꯔꯤ ꯃꯔꯝꯒꯤꯅꯣ?" ꯍꯥꯏꯅ꯫ "ما هذا؟" ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯪꯉꯤ꯫ قالوا، ꯃꯈꯣꯏꯅ ꯍꯥꯏ, "هذا يوم صالح"، ꯃꯁꯤꯒꯤ ꯅꯨꯃꯤꯠ ꯑꯁꯤ ꯌꯥꯝꯅ ꯃꯇꯤꯛ ꯃꯒꯨꯟ ꯆꯥꯎꯕ, ꯌꯥꯝꯅ ꯕꯔꯀꯠ ꯂꯩꯕ ꯅꯨꯃꯤꯠ ꯑꯃꯅꯤ꯫ ꯀꯔꯤ ꯃꯔꯝꯒꯤꯅꯣ ꯕꯔꯀꯠ ꯂꯩꯔꯤꯁꯦ? ꯍꯥꯏꯔꯤꯕ, "هذا يوم نجى الله بني إسرائيل من عدوهم"، ꯐꯤꯔꯥꯎꯟꯅ ꯃꯨꯁꯥ ꯑꯂꯩꯍꯤ ꯁꯂꯥꯇꯨ ꯋꯁꯁꯂꯥꯝꯒꯤ ꯀꯧꯝꯕꯨ ꯖꯨꯜꯝ ꯇꯧꯕꯗꯣ, ꯑꯗꯨꯗꯒꯤ ꯑꯜꯂꯥꯍ ꯔꯕꯨꯜ ꯏꯖꯠꯅ ꯀꯟꯕꯤꯈꯤꯕ ꯅꯨꯃꯤꯠ ꯑꯁꯤ ꯃꯨꯍꯔꯔꯝꯒꯤ 10ꯅꯤ ꯁꯨꯕ ꯅꯨꯃꯤꯠꯇꯅꯦ꯫ ꯃꯨꯍꯔꯔꯝꯒꯤ 10ꯅꯤ ꯁꯨꯕ ꯅꯨꯃꯤꯠꯇ ꯕꯅꯤ ꯏꯁꯔꯥꯏꯜꯕꯨ, ꯃꯨꯁꯥ ꯑꯂꯩꯍꯤ ꯁꯂꯥꯇꯨ ꯋꯁꯁꯂꯥꯝꯒꯤ ꯀꯧꯝꯕꯨ ꯑꯜꯂꯥꯍ ꯔꯕꯨꯜ ꯏꯖꯠꯅ ꯐꯤꯔꯥꯎꯟꯒꯤ ꯖꯨꯜꯝꯗꯒꯤ ꯀꯟꯕꯤꯈꯤ ꯁꯤꯅꯤ ꯍꯥꯏꯔꯤꯕ꯫ ꯑꯗꯨꯅ ꯃꯔꯝ ꯑꯣꯏꯔꯒ ꯍꯖꯔꯠ ꯃꯨꯁꯥ ꯑꯂꯩꯍꯤ ꯁꯂꯥꯇꯨ ꯋꯁꯁꯂꯥꯝꯅ ꯔꯣꯖꯥ ꯍꯦꯜꯂꯤ꯫ ꯌꯍꯨꯗꯤꯁꯤꯡꯅ ꯍꯥꯏꯔꯤꯕ ꯍꯖꯔꯠ ꯃꯨꯁꯥ ꯑꯂꯩꯍꯤ ꯁꯂꯥꯇꯨ ꯋꯁꯁꯂꯥꯝꯅ ꯔꯣꯖꯥ ꯍꯦꯜꯂꯤ, ꯑꯗꯨꯅ ꯃꯔꯝ ꯑꯣꯏꯔꯒ ꯑꯩꯈꯣꯏꯁꯨ ꯔꯣꯖꯥ ꯍꯦꯟꯕꯅꯦ, ꯑꯗꯨꯅ ꯃꯔꯝ ꯑꯣꯏꯔꯒ ꯑꯩꯈꯣꯏꯁꯨ ꯔꯣꯖꯥ ꯍꯦꯟꯕꯅꯦ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏ, ꯅꯈꯣꯏꯗꯒꯤ ꯍꯦꯟꯅ ꯍꯖꯔꯠ ꯃꯨꯁꯥ ꯑꯂꯩꯍꯤ ꯁꯂꯥꯇꯨ ꯋꯁꯁꯂꯥꯝꯒ ꯅꯛꯅꯕꯁꯦ ꯑꯩꯈꯣꯏꯅ ꯍꯦꯜꯂꯤ ꯁꯤꯅꯤ ꯍꯥꯏꯔꯤꯕ꯫ ꯑꯩꯈꯣꯏꯅ ꯍꯦꯜꯂꯤ꯫ ꯃꯔꯝ ꯑꯗꯨꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯃꯁꯥꯁꯨ ꯍꯦꯜꯂꯝꯃꯤ ꯔꯣꯖꯥ, ꯑꯗꯨꯒ ꯁꯍꯥꯕꯥꯁꯤꯡꯕꯨꯁꯨ ꯔꯣꯖꯥ ꯍꯦꯜꯂꯨ ꯍꯥꯏꯅ ꯇꯔꯒꯤꯕ ꯄꯤꯔꯝꯃꯤ, ꯔꯣꯖꯥ ꯍꯦꯜꯂꯨ ꯍꯥꯏꯅ ꯍꯥꯏꯔꯝꯃꯤ꯫ ꯃꯔꯝ ꯑꯗꯨꯅ ꯑꯍꯥꯟꯕ ꯀꯔꯤ ꯍꯥꯏꯈ꯭ꯔꯦ? ꯀꯔꯤꯒꯨꯝꯕ ꯑꯥꯁꯨꯔꯥꯒꯤ 10 ꯃꯨꯍꯔꯔꯝꯗ ꯔꯣꯖꯥ ꯍꯦꯟꯕ ꯇꯥꯔꯕꯗꯤ, ꯑꯗꯨꯑꯣꯏꯗꯤ ꯆꯍꯤ ꯑꯃꯒꯤ ꯑꯜꯂꯥꯍ ꯔꯕꯨꯜ ꯏꯖꯠꯅ ꯒꯨꯅꯥ ꯀꯣꯛꯄꯤꯔꯅꯤ, ꯒꯨꯅꯥ ꯀꯣꯛꯄꯤꯔꯅꯤ꯫ ꯑꯗꯨꯅ ꯁꯤꯒꯤ ꯐꯖꯤꯂꯠ ꯑꯁꯤ ꯑꯩꯈꯣꯏꯒꯤ ꯖꯍꯟꯗ ꯊꯝꯒꯗꯕꯅꯤ, ꯑꯩꯈꯣꯏꯒꯤ ꯋꯥꯈꯜꯗ ꯊꯝꯒꯗꯕꯅꯤ, ꯑꯗꯨꯒ ꯔꯣꯖꯥ ꯍꯦꯟꯅꯕ ꯍꯣꯠꯅꯒꯗꯕꯅꯤ꯫ ꯍꯗꯤꯁ ꯑꯃꯗꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯔꯤꯕ, "ꯁꯨꯃꯨ ꯌꯧꯃ ꯑꯥꯁꯨꯔꯥ ꯋ ꯈꯥꯂꯤꯐꯨ ꯐꯤꯍꯤꯜ ꯌꯍꯨꯗ"꯫ ꯑꯩꯈꯣꯏ ꯃꯨꯁꯜꯃꯥꯟꯁꯤꯡꯕꯨ ꯑꯜꯂꯥꯍ ꯔꯕꯨꯜ ꯏꯖꯠꯅ ꯌꯍꯨꯗꯤ ꯅꯁꯥꯔꯥꯁꯤꯡꯒꯤ ꯃꯨꯈꯥꯂꯤꯐꯠ ꯇꯧꯕꯒꯤ, ꯃꯈꯣꯏꯒ ꯃꯥꯟꯅꯗꯕꯒꯤ, ꯑꯃꯜ ꯏꯕꯥꯗꯠꯇ ꯃꯈꯣꯏꯒ ꯃꯥꯟꯅꯗꯕꯒꯤ ꯍꯨꯀꯨꯝ ꯇꯧꯏ꯫ ꯃꯔꯝ ꯑꯗꯨꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯗꯤꯁ ꯑꯃꯗ ꯍꯥꯏꯔꯤꯕ, "ꯑꯥꯁꯨꯔꯥꯒꯤ ꯅꯨꯃꯤꯠꯇ ꯔꯣꯖꯥ ꯍꯦꯜꯂꯨ, ꯑꯗꯨꯒ ꯌꯍꯨꯗꯤꯁꯤꯡꯒꯤ ꯃꯨꯈꯥꯂꯤꯐꯠ ꯇꯧ", ꯍꯥꯏꯕꯗꯤ ꯌꯍꯨꯗꯤꯁꯤꯡꯒ ꯅꯈꯣꯏꯒꯤ ꯑꯃꯜ ꯑꯗꯨꯒ ꯃꯥꯟꯅꯍꯜꯒꯅꯨ ꯁꯤꯅꯤ ꯍꯥꯏꯔꯤꯕ꯫ ꯌꯍꯨꯗꯤꯁꯤꯡꯁꯨ 10 ꯃꯨꯍꯔꯔꯝꯗ ꯔꯣꯖꯥ ꯍꯦꯜꯂꯤ, ꯑꯗꯨꯅ ꯅꯈꯣꯏ 10 ꯃꯨꯍꯔꯔꯝꯗ ꯔꯣꯖꯥ ꯍꯦꯜꯂꯨ, ꯑꯗꯨꯒ ꯃꯈꯣꯏꯒ ꯃꯥꯟꯅꯗꯕꯒꯤꯗꯃꯛꯇ ꯍꯗꯤꯁꯇ ꯍꯥꯏꯔꯤꯕ, ꯍꯗꯤꯁꯇ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯔꯤꯕ, "ꯁꯨꯃꯨ ꯀꯕꯂꯍꯨ ꯌꯧꯃꯟ ꯑꯧ ꯕꯥꯗꯍꯨ ꯌꯧꯃꯟ" ꯍꯥꯏꯔꯤꯕ, ꯃꯈꯣꯏꯒ ꯃꯥꯟꯅꯗꯕꯒꯤꯗꯃꯛꯇ ꯑꯥꯁꯨꯔꯥꯒꯤ ꯅꯣꯡꯃꯒꯤ ꯃꯃꯥꯡꯗ, ꯅꯣꯡꯃ ꯃꯃꯥꯡꯗ ꯔꯣꯖꯥ ꯍꯦꯜꯂꯨ, ꯅꯠꯇ꯭ꯔꯒ ꯑꯥꯁꯨꯔꯥꯒꯤ, ꯍꯥꯏꯕꯗꯤ ꯑꯥꯁꯨꯔꯥꯒꯤ ꯇꯨꯡꯗ ꯅꯣꯡꯃ ꯔꯣꯖꯥ ꯍꯦꯜꯂꯨ, ꯍꯥꯏꯕꯗꯤ ꯅꯨꯃꯤꯠ ꯅꯤꯅꯤ ꯔꯣꯖꯥ ꯍꯦꯜꯂꯨ꯫ ꯑꯥꯁꯨꯔꯥꯒꯤ ꯃꯥꯡꯗ ꯅꯣꯡꯃ, ꯑꯥꯁꯨꯔꯥꯒꯤ ꯇꯨꯡꯗ ꯅꯣꯡꯃ, ꯅꯨꯃꯤꯠ ꯅꯤꯅꯤ, ꯅꯨꯃꯤꯠ ꯅꯤꯅꯤ ꯔꯣꯖꯥ ꯍꯦꯜꯂꯨ ꯁꯤꯅꯤ ꯍꯥꯏꯔꯤꯕ꯫ 10, 9 ꯃꯨꯍꯔꯔꯝꯒ, 10 ꯃꯨꯍꯔꯔꯝꯒ ꯔꯣꯖꯥ ꯍꯦꯜꯕ ꯑꯃ, ꯅꯠꯇ꯭ꯔꯒ 10 ꯃꯨꯍꯔꯔꯝꯒ 11 ꯃꯨꯍꯔꯔꯝ ꯑꯃꯒ ꯁꯤ ꯔꯣꯖꯥ ꯍꯦꯜꯕ꯫ ꯁꯤꯒꯤꯁꯤ ꯅꯨꯃꯤꯠ 2 ꯔꯣꯖꯥ ꯍꯦꯜꯒꯗꯕꯅꯤ꯫ ꯀꯅꯥꯒꯨꯝꯕ ꯃꯤ ꯑꯃ ꯔꯣꯖꯥ ꯍꯦꯜꯕ ꯉꯝꯗ꯭ꯔꯦ, ꯍꯥꯏꯕꯗꯤ ꯅꯨꯃꯤꯠ 2 ꯔꯣꯖꯥ ꯍꯦꯜꯕ ꯉꯝꯗ꯭ꯔꯦ, ꯑꯥꯁꯨꯔꯥꯒꯤ ꯅꯨꯃꯤꯠꯇꯣ, 10 ꯃꯨꯍꯔꯔꯝꯗꯣ, ꯑꯗꯨꯗ ꯔꯣꯖꯥ ꯍꯦꯜꯂꯣ꯫ ꯑꯗꯨ ꯑꯣꯏꯗꯤ ꯀꯔꯤ ꯐꯥꯏꯗꯥ ꯐꯪꯒꯅꯤ? ꯆꯍꯤ ꯑꯃꯒꯤ ꯑꯜꯂꯥꯍ ꯔꯕꯨꯜ ꯏꯖꯠꯅ ꯒꯨꯅꯥ ꯀꯣꯛꯄꯤꯔꯅꯤ꯫ ꯁꯨꯕꯍꯥꯅꯜꯂꯥꯍ ꯍꯥꯏꯁꯦ꯫ ꯍꯗꯤꯁ ꯑꯃꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯔꯤꯕ, ꯑꯥꯁꯨꯔꯥꯒꯤ 10 ꯃꯨꯍꯔꯔꯝꯒꯤ ꯅꯨꯃꯤꯠꯇ, "من وسع على نفسه وأهله", ꯀꯅꯥꯒꯨꯝꯕꯅ ꯃꯁꯥ ꯆꯥꯅꯕꯒꯤꯗꯃꯛꯇ ꯅꯠꯇ꯭ꯔꯒ ꯃꯁꯥꯒꯤ ꯏꯃꯨꯡ ꯃꯅꯨꯡ, ꯑꯜꯂꯥꯍꯒꯤ ꯅꯕꯤꯅ ꯍꯥꯏꯔꯤꯕ, ꯃꯁꯥꯒꯤ ꯏꯃꯨꯡ ꯃꯅꯨꯡꯗ ꯈꯔꯆꯇ ꯋꯨꯁꯑꯠ ꯇꯧꯕ ꯇꯥꯔꯕꯗꯤ, ꯃꯔꯥꯡ ꯀꯥꯏꯅ ꯈꯔꯆ ꯇꯧꯔꯕ, ꯕꯔꯥꯕꯔ ꯑꯩꯈꯣꯏ ꯈꯔꯆ ꯇꯧꯗꯅ, ꯄꯣꯠ ꯆꯩ ꯂꯩꯗꯅ, ꯕꯖꯥꯔꯗꯒꯤ ꯄꯨꯔꯛꯇꯅ ꯏꯃꯨꯡ ꯃꯅꯨꯡ ꯆꯥꯅꯉꯥꯏꯅ ꯍꯣꯠꯅꯩ꯫ ꯅꯨꯃꯤꯠ ꯈꯨꯗꯤꯡꯒꯤ ꯃꯥꯃꯨꯜꯗꯒꯤ, ꯅꯨꯃꯤꯠ ꯈꯨꯗꯤꯡꯗꯒꯤ ꯈꯖꯤꯛꯇꯪ ꯍꯦꯟꯒꯠꯂꯒ, ꯑꯗꯨꯒꯤ ꯅꯨꯃꯤꯠ ꯑꯗꯨꯗ ꯏꯃꯨꯡ ꯃꯅꯨꯡꯒꯤ ꯃꯤꯁꯤꯡ ꯆꯥꯅꯅꯕꯒꯤꯗꯃꯛꯇ ꯈꯤꯇꯪ ꯃꯔꯥꯡ ꯀꯥꯏꯅ ꯈꯔꯆ ꯇꯧꯕ ꯇꯥꯔꯗꯤ, ꯄꯤꯖ ꯄꯤꯊꯛꯇ ꯃꯔꯥꯡ ꯀꯥꯏꯍꯟꯕ ꯇꯥꯔꯕꯗꯤ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯔꯤꯕ, "وسع الله عليه سائر سنته"꯫ ꯍꯗꯤꯁꯇ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯔꯤꯕ, ꯑꯗꯨ ꯑꯣꯏꯗꯤ ꯑꯜꯂꯥꯍ ꯔꯕꯨꯜ ꯏꯖꯠꯅ ꯃꯍꯥꯛꯀꯤ ꯆꯥꯅꯉꯥꯏ ꯊꯛꯅꯉꯥꯏꯗꯃꯛꯇ ꯆꯍꯤ ꯑꯃ ꯕꯔꯀꯠ ꯄꯤꯕꯤꯒꯅꯤ, ꯆꯥꯅꯉꯥꯏ ꯊꯛꯅꯉꯥꯏꯗꯃꯛꯇ ꯃꯔꯥꯡ ꯀꯥꯏꯍꯟꯕꯤꯒꯅꯤ꯫ ꯁꯨꯕꯍꯥꯅꯜꯂꯥꯍ꯫ ꯁꯤꯒꯤ ꯍꯗꯤꯁ ꯑꯁꯤꯁꯨ ꯑꯩꯈꯣꯏꯒꯤ ꯃꯃꯥꯡꯗ ꯊꯝꯒꯗꯕꯅꯤ꯫ ꯁꯝꯅ ꯍꯥꯏꯕꯗ ꯀꯩꯅꯣ? ꯃꯨꯍꯔꯔꯝ ꯊꯥ ꯑꯁꯤꯗ ꯑꯃꯜ ꯏꯕꯥꯗꯠ ꯇꯧꯕ ꯑꯜꯂꯥꯍꯅ ꯌꯥꯝꯅ ꯄꯥꯝꯃꯤ꯫ ꯃꯔꯨ ꯑꯣꯏꯅ ꯍꯗꯤꯁꯇ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯔꯣꯖꯥ ꯍꯦꯟꯕꯒꯤ ꯇꯔꯒꯤꯕ ꯄꯤꯔꯝꯃꯤ, ꯔꯣꯖꯥ ꯍꯦꯜꯂꯣ ꯍꯥꯏꯅ ꯍꯥꯏꯔꯝꯃꯤ꯫ ꯃꯔꯨ ꯑꯣꯏꯅ 10 ꯃꯨꯍꯔꯔꯝꯗ, ꯃꯨꯍꯔꯔꯝꯒꯤ 12 ꯁꯨꯕ ꯅꯨꯃꯤꯠꯇ ꯔꯣꯖꯥ ꯍꯦꯟꯕꯒꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯇꯥꯛꯄꯤꯔꯝꯃꯤ, ꯇꯝꯕꯤꯔꯝꯃꯤ, ꯍꯥꯏꯔꯝꯃꯤ꯫ ꯃꯔꯝ ꯑꯗꯨꯅ ꯍꯥꯏꯔꯤꯕ ꯑꯃꯜ ꯑꯁꯤ ꯑꯩꯈꯣꯏ ꯈꯨꯗꯤꯡꯃꯛ ꯄꯥꯡꯊꯣꯛꯅꯕ ꯍꯣꯠꯅꯒꯗꯕꯅꯤ꯫ ꯄꯥꯡꯊꯣꯛꯂꯒꯅꯤ ꯏꯆꯤꯟ ꯏꯅꯥꯎꯁꯤꯡ ꯁꯋꯥꯕ ꯑꯗꯨ ꯐꯪꯒꯗꯧꯔꯤꯕ ꯅꯠꯇ꯭ꯔꯣ? ꯑꯗꯨꯅ ꯑꯩꯈꯣꯏ ꯄꯨꯝꯅꯃꯛ ꯍꯣꯠꯅꯁꯦ ꯍꯥꯏꯕ, ꯏꯟꯁꯥ ꯑꯜꯂꯥꯍ꯫ ꯑꯗꯨꯒ ꯃꯁꯑꯂꯥ ꯑꯃ ꯈꯪꯒꯗꯕꯅꯤ, ꯍꯥꯏꯔꯤꯕ ꯃꯨꯍꯔꯔꯝꯒꯤ ꯊꯥ ꯃꯄꯨꯝꯁꯤꯃꯗ ꯑꯣꯏꯁꯅꯨ, ꯑꯥꯁꯨꯔꯥꯒꯤ ꯅꯨꯃꯤꯠꯇ ꯑꯣꯏꯁꯅꯨ, ꯔꯣꯖꯥ ꯍꯦꯟꯕ ꯑꯁꯤ ꯃꯨꯁꯇꯍꯕꯅꯤ, ꯅꯐꯜ ꯏꯕꯥꯗꯠꯅꯤ, ꯅꯐꯜ ꯏꯕꯥꯗꯠꯅꯤ꯫ ꯀꯅꯥꯒꯨꯝꯕ ꯃꯤ ꯑꯃ ꯔꯣꯖꯥ ꯍꯦꯟꯕ ꯉꯝꯗ꯭ꯔꯦ, ꯑꯗꯨ ꯑꯣꯏꯗꯤ ꯒꯨꯅꯥ ꯑꯣꯏꯔꯣꯏ꯫ ꯔꯣꯖꯥ ꯍꯦꯟꯕ ꯉꯝꯗ꯭ꯔꯦ, ꯑꯗꯨ ꯑꯣꯏꯗꯤ ꯒꯨꯅꯥ ꯑꯣꯏꯔꯣꯏ꯫ ꯀꯔꯤꯒꯨꯝꯕ ꯔꯣꯖꯥ ꯍꯦꯟꯕ ꯇꯥꯔꯦ, ꯑꯗꯨ ꯑꯣꯏꯗꯤ ꯁꯋꯥꯕ ꯃꯨꯁꯇꯍꯤꯛ ꯑꯣꯏꯒꯅꯤ, ꯁꯋꯥꯕ ꯐꯪꯒꯅꯤ꯫ ꯑꯩꯈꯣꯏ ꯗꯨꯅꯤꯌꯥꯒꯤ ꯊꯕꯛꯇꯗꯤ ꯑꯩꯈꯣꯏ ꯍꯦꯟꯅ ꯁꯨꯅꯕ ꯍꯣꯠꯅꯩꯌꯦꯕ, ꯄꯩꯁꯥ ꯐꯪꯅꯤꯡꯉꯥꯏ ꯅꯠꯇ꯭ꯔꯒ ꯀꯔꯤꯒꯨꯝꯕ ꯀꯥꯟꯅꯅꯤꯡꯉꯥꯏ ꯍꯥꯏꯅ꯫ ꯑꯗꯨ ꯑꯣꯏꯗꯤ ꯑꯃꯜ ꯏꯕꯥꯗꯠꯇꯁꯨ ꯑꯩꯈꯣꯏ ꯍꯦꯟꯅ ꯊꯣꯏꯅ ꯐꯪꯍꯧꯅꯕ ꯍꯣꯠꯅꯒꯗꯕꯅꯤ, ꯏꯟꯁꯥ ꯑꯜꯂꯥꯍ ꯍꯣꯠꯅꯁꯤꯔꯣ? ꯑꯗꯨꯒ ꯑꯩꯈꯣꯏꯒꯤ ꯃꯥꯡꯗꯒꯤ ꯍꯥꯟꯅꯗꯒꯤ ꯆꯠꯅꯗꯅ ꯂꯥꯛꯄ ꯑꯃꯜ ꯈꯔ ꯂꯩ꯫ ꯍꯥꯏꯔꯤꯕ ꯑꯃꯜꯁꯤꯡ ꯑꯁꯤ ꯁꯔꯤꯌꯠꯀ ꯃꯔꯤ ꯕꯤꯜꯀꯨꯜ ꯂꯩꯅꯗꯕ, ꯁꯔꯤꯌꯠꯀ ꯕꯤꯜꯀꯨꯜ ꯃꯔꯤ ꯂꯩꯅꯗꯕ, ꯑꯗꯨꯒ ꯊꯤꯒꯠꯂꯨꯕ ꯃꯇꯝꯗꯗꯤ ꯑꯇꯣꯞ ꯑꯇꯣꯞꯄ ꯖꯥꯇꯤꯒꯤ ꯃꯤꯁꯤꯡꯒ, ꯑꯇꯣꯞ ꯑꯇꯣꯞꯄ ꯒꯦꯔꯒꯤ ꯃꯤꯁꯤꯡꯒ ꯃꯔꯤ ꯂꯩꯅꯕ ꯑꯃꯜ ꯈꯔ, ꯖꯦꯁꯦ ꯁꯤꯌꯥꯁꯤꯡꯅ ꯁꯕꯤꯜ ꯂꯒꯥꯏꯕ ꯍꯥꯏꯅ ꯂꯝꯕꯤ ꯂꯝꯕꯤꯗ ꯁꯔꯕꯠ ꯇꯧꯔꯒ ꯌꯦꯜꯂꯤ꯫ ꯑꯗꯨꯒꯤ ꯃꯇꯧ ꯇꯝꯃꯒ ꯑꯩꯈꯣꯏꯗꯁꯨ 10 ꯃꯨꯍꯔꯔꯝꯗ ꯁꯔꯕꯠ ꯌꯦꯟꯗꯅ ꯇꯧꯔꯤꯕ ꯑꯁꯤ ꯁꯔꯤꯌꯠꯀ ꯃꯔꯤ ꯂꯩꯅꯕ ꯑꯃꯜ ꯅꯠꯇꯦ꯫ ꯑꯜꯂꯥꯍꯒꯤ ꯅꯕꯤꯅ ꯇꯥꯛꯄ ꯑꯃꯜꯅ ꯀꯩꯅꯣ? ꯔꯣꯖꯥ ꯍꯦꯜꯂꯨ ꯍꯥꯏꯕꯅꯤ꯫ ꯑꯩꯈꯣꯏꯁꯨ ꯔꯣꯖꯥ ꯍꯦꯜꯒꯗꯕꯅꯤ꯫ ꯑꯍꯜ ꯂꯃꯟꯅ ꯔꯣꯖꯥ ꯍꯦꯜꯕ ꯇꯥꯔꯕꯗꯤ ꯅꯍꯥꯃꯩꯗꯨꯁꯨ ꯈꯪꯍꯧꯔꯅꯤ꯫ ꯃꯨꯍꯔꯔꯝꯒꯤ ꯀꯔꯤꯗ, ꯃꯨꯍꯔꯔꯝꯒꯤ 10ꯅꯤ ꯁꯨꯕ ꯅꯨꯃꯤꯠꯇ ꯑꯩꯈꯣꯏꯒꯤ ꯑꯍꯜ ꯂꯃꯟ ꯔꯣꯖꯥ ꯍꯦꯜꯂꯝꯃꯦ ꯍꯥꯏꯅ, ꯑꯗꯨ ꯑꯣꯏꯗꯤ ꯑꯩꯈꯣꯏꯒꯤ ꯅꯍꯥꯗꯨꯁꯨ ꯔꯣꯖꯥ ꯍꯦꯜꯂꯛꯀꯅꯤ꯫ ꯃꯥꯅ ꯔꯣꯖꯥ ꯍꯦꯜꯂꯤꯃꯩ ꯑꯩꯈꯣꯏ ꯁꯋꯥꯕꯀꯤ ꯃꯨꯁꯇꯍꯤꯛ ꯑꯣꯏꯒꯅꯤ, ꯁꯋꯥꯕ ꯐꯪꯒꯅꯤ꯫ ꯑꯗꯨꯅ ꯑꯩꯈꯣꯏꯅ ꯁꯔꯕꯠ ꯌꯦꯜꯕ ꯇꯥꯔꯕꯗꯤ ꯁꯤꯌꯥꯁꯤꯡꯅ ꯇꯧꯏ, ꯑꯗꯨꯒꯤ ꯃꯇꯧ ꯇꯝꯕ ꯇꯥꯔꯦ, ꯑꯩꯈꯣꯏ ꯒꯨꯅꯥꯒꯥꯔ ꯑꯣꯏꯒꯅꯤ꯫ ꯁꯔꯤꯌꯠꯀ ꯃꯔꯤ ꯂꯩꯅꯕ ꯑꯃꯜ ꯅꯠꯇꯦ꯫ ꯑꯗꯨꯃꯁꯨ ꯂꯩꯔꯦ꯫ ꯑꯗꯒꯤ ꯃꯌꯥꯝ ꯑꯃ ꯅꯨꯄꯤꯁꯤꯡꯗ, ꯁꯤꯁꯤꯡꯁꯦ ꯅꯨꯄꯤꯗ ꯇꯥꯍꯜꯒꯗꯕꯅꯤ꯫ ꯑꯩꯈꯣꯏꯗꯤ ꯖꯨꯃꯥꯗ ꯂꯥꯛꯇꯅ ꯕꯌꯥꯟ ꯇꯥꯕꯁꯨ ꯉꯝꯗꯦ꯫ ꯅꯨꯄꯤꯃꯩꯗ ꯃꯔꯨ ꯑꯣꯏꯅ ꯇꯥꯍꯜꯒꯗꯕꯅꯤ꯫ ꯑꯩꯈꯣꯏꯒꯤ ꯅꯨꯄꯤꯁꯤꯡꯗ ꯌꯥꯝꯅ ꯆꯔꯆꯥ ꯂꯩ꯫ ꯃꯨꯍꯔꯔꯝꯒꯤ 10ꯅꯤ ꯁꯨꯕ ꯅꯨꯃꯤꯠꯇ ꯐꯔꯖ ꯀꯨꯝꯃꯩꯅ, ꯋꯥꯖꯤꯕ ꯀꯨꯝꯃꯩꯅ ꯏꯔꯨ ꯃꯥꯏꯊꯕꯁꯤ ꯋꯥꯖꯤꯕ ꯑꯣꯏꯕꯒꯨꯝꯃꯩꯅ ꯈꯟꯅꯩ꯫ ꯑꯗꯨꯁꯤꯡꯗꯨ ꯕꯤꯜꯀꯨꯜ ꯁꯔꯤꯌꯠꯇ ꯂꯩꯕ ꯑꯃꯜ ꯅꯠꯇꯦ꯫ ꯍꯥꯏꯕꯗꯤ ꯁꯔꯤꯌꯠꯀ ꯃꯔꯤ ꯂꯩꯅꯗꯕ ꯑꯃꯜꯅꯤ꯫ ꯀꯩꯅꯣ ꯍꯥꯏꯔꯤꯁꯦ ꯚꯥꯞ ꯇꯥꯏꯗꯅ, ꯏꯔꯨꯕꯁꯤ ꯖꯔꯨꯔꯤꯅ ꯍꯥꯏꯅ ꯈꯟꯅꯩ꯫ ꯑꯗꯨꯅ ꯍꯛꯆꯥꯡ ꯁꯦꯡꯗꯕ ꯃꯤ ꯑꯣꯏꯔꯗꯤ, ꯑꯗꯨꯑꯣꯏꯗꯤ ꯃꯥꯏ ꯃꯊꯛꯇ ꯏꯔꯨꯕꯁꯤ ꯐꯔꯖꯅꯤ, ꯋꯥꯖꯤꯕꯅꯤ꯫ ꯃꯥ ꯏꯔꯨꯒꯗꯕꯅꯤ ꯍꯛꯆꯥꯡ ꯁꯦꯡꯗ꯭ꯔꯗꯤ꯫ ꯁꯦꯡꯗꯕ ꯇꯥꯔꯗꯤ ꯁꯦꯡꯗꯕ ꯃꯇꯝꯗꯁꯨ ꯏꯔꯨꯕ ꯌꯥꯏ, ꯀꯩꯁꯨ ꯀꯥꯏꯗꯦ꯫ ꯂꯦꯀꯤꯟ ꯃꯨꯍꯔꯔꯝꯒꯤ 10ꯅꯤ ꯁꯨꯕ ꯅꯨꯃꯤꯠꯇ ꯏꯔꯨꯗꯕ ꯌꯥꯗꯦ ꯍꯥꯏꯅ ꯏꯔꯨꯈꯤꯕ ꯇꯥꯔꯕꯗꯤ, ꯑꯗꯨ ꯁꯔꯤꯌꯠꯇ ꯖꯤꯌꯥꯗꯇꯤꯅꯤ, ꯒꯨꯅꯥꯒꯤ ꯃꯨꯁꯇꯍꯤꯛ ꯑꯣꯏꯒꯅꯤ꯫ ꯊꯥꯗꯣꯛꯄ ꯑꯗꯨꯒꯤ ꯋꯥꯐꯝ ꯑꯗꯨꯕꯨ, ꯑꯗꯨꯒꯤ ꯑꯃꯜ ꯑꯗꯨꯕꯨ ꯇꯧꯗꯕ ꯑꯩꯈꯣꯏꯒꯤ ꯃꯊꯛꯇ ꯋꯥꯖꯤꯕꯅꯤ, ꯖꯔꯨꯔꯤꯅꯤ, ꯕꯤꯗꯥꯠ ꯑꯣꯏꯈꯤꯗꯣꯔꯤꯅꯤ꯫ ꯑꯗꯨꯝ ꯍꯥꯏꯗꯅ ꯅꯨꯄꯤꯁꯤꯡꯗ ꯆꯔꯆꯥ ꯑꯃꯁꯨ ꯂꯩ ꯀꯩꯅꯣ, ꯃꯄꯥꯟꯗ ꯊꯣꯛꯄ ꯌꯥꯗꯦ, ꯂꯝ ꯀꯩ ꯊꯣꯛꯄ ꯌꯥꯗꯦ ꯍꯥꯏꯕꯒꯨꯝꯕ, ꯑꯗꯒꯤ ꯃꯄꯥꯟ ꯆꯠꯄ ꯌꯥꯗꯦ ꯍꯥꯏꯕꯒꯨꯝꯕ, ꯑꯗꯨꯒꯨꯝꯕ ꯑꯃꯜ ꯃꯌꯥꯝ ꯑꯃ ꯂꯩꯔꯤ꯫ ꯑꯗꯒꯤ ꯃꯔꯨꯑꯣꯏꯅ ꯃꯨꯍꯔꯔꯝꯒꯤ ꯊꯥꯁꯤꯗ ꯂꯨꯍꯣꯡꯕ ꯌꯥꯗꯦ, ꯒꯝꯒꯤ, ꯑꯗꯒꯤ ꯆꯤꯟꯇꯥꯒꯤ ꯃꯍꯤꯅꯥꯅꯤ, ꯊꯥꯅꯤ ꯍꯥꯏꯗꯅ, ꯕꯤꯜꯀꯨꯜ ꯑꯗꯨꯒꯨꯝꯕ ꯂꯩꯇꯦ꯫ ꯁꯔꯤꯌꯠꯇ ꯑꯗꯨꯒꯨꯝꯕ ꯂꯩꯇꯦ꯫ ꯑꯗꯨꯗꯒꯤꯁꯨ ꯍꯤꯡꯅꯕ ꯍꯣꯠꯅꯒꯗꯕꯅꯤ꯫ ꯑꯗꯨꯅ ꯃꯁꯤꯒꯤꯁꯦ ꯑꯩꯈꯣꯏ ꯄꯨꯝꯅꯃꯛ ꯃꯦꯁꯥꯞꯇꯒꯤ ꯍꯪꯉꯒ ꯁꯔꯤꯌꯠꯀꯤ ꯍꯔ ꯃꯁꯂꯥ ꯍꯜ ꯇꯧꯅꯕ ꯍꯣꯠꯅꯁꯤ꯫ ꯃꯔꯨꯑꯣꯏꯅ ꯍꯥꯏꯈ꯭ꯔꯤꯕ ꯈꯨꯗꯤꯡꯃꯛ ꯑꯁꯤꯗ ꯑꯃꯜ ꯑꯣꯏꯅ ꯄꯥꯡꯊꯣꯛꯅꯕ ꯍꯣꯠꯅꯁꯤ, ꯏꯟꯁꯥ ꯑꯜꯂꯥ꯫ ꯑꯜꯂꯥꯍ ꯇꯥꯂꯥꯅ ꯍꯥꯏꯕ ꯑꯃꯁꯨꯡ ꯇꯥꯕꯗꯒꯤ ꯍꯦꯟꯅ ꯑꯃꯜ ꯑꯣꯏꯅ ꯄꯥꯡꯊꯣꯛꯄ ꯉꯝꯕꯒꯤ ꯇꯧꯐꯤꯛ ꯄꯤꯕꯁꯨ ꯑꯣꯏꯁꯅꯨ꯫ آمين. وآخر دعوانا أن الحمد لله رب العالمين.